ꯍꯦꯂꯣ ꯕ꯭ꯔꯣ ꯃꯌꯥꯝ, ꯒꯨꯗ ꯃꯣꯔꯅꯤꯡ꯫ ꯉꯁꯤ 30 ꯖꯨꯂꯥꯏ 2026, ꯃꯦꯗꯤꯂꯤꯁꯀꯤ ꯑꯞꯗꯦꯠ ꯄꯨꯔꯒ ꯃꯩꯇꯩ ꯄꯥꯉꯜꯅ ꯂꯥꯛꯆꯔꯤ꯫ ꯚꯤꯗꯤꯑꯣ ꯑꯁꯤ ꯑꯂꯣꯏꯕꯤ ꯐꯥꯎꯕ ꯌꯦꯡꯕꯤꯔꯝꯃꯨ ꯑꯃꯁꯨꯡ ꯐꯣꯂꯣ, ꯁꯕꯁꯀ꯭ꯔꯥꯏꯕ ꯑꯁꯤ ꯀꯥꯎꯕꯤꯔꯝꯒꯅꯨ꯫ ꯑꯩꯅ ꯍꯥꯏꯕꯗꯨ ꯆꯨꯝꯂꯝꯅꯤ ꯏꯆꯤꯟ ꯏꯅꯥꯎ ꯃꯌꯥꯝ꯫ ꯏꯔꯥꯟꯒꯤ ꯃꯊꯛꯇ ꯌꯥꯝꯅ ꯆꯥꯎꯅ ꯂꯥꯟ ꯇꯧꯔꯛꯀꯅꯤ ꯍꯥꯏꯕꯗꯣ ꯉꯁꯤꯗ ꯑꯃꯦꯔꯤꯀꯥꯒꯤ ꯇꯔꯞꯇꯒꯤ ꯇꯥꯔꯒꯦꯠ ꯃꯥꯄꯜꯅꯤ ꯇꯧꯈ꯭ꯔꯤꯁꯦ꯫ ꯁꯤꯇꯤ ꯃꯔꯤꯗ, ꯁꯥꯎꯗꯔꯟ ꯄ꯭ꯔꯣꯚꯤꯟꯁꯇ ꯏꯔꯥꯟꯒꯤ ꯃꯅꯨꯡꯗ ꯃꯤꯁꯨ ꯃꯌꯥꯝ ꯑꯃ ꯁꯤꯕ ꯑꯃ ꯌꯥꯎꯈ꯭ꯔꯦ꯫ ꯁꯤ ꯑꯜ ꯃꯌꯥꯗꯤꯟ, ꯃꯗ꯭ꯔꯩꯗꯤ ꯄ꯭ꯔꯦꯁ ꯇꯤꯚꯤ, ꯑꯜ ꯖꯖꯤꯔꯥ, ꯃꯥꯏꯀꯩ ꯃꯔꯤꯗ ꯐꯣꯡꯗꯣꯔꯛꯈ꯭ꯔꯕꯅꯤ ꯑꯃꯦꯔꯤꯀꯥꯒꯤ ꯁ꯭ꯇ꯭ꯔꯥꯏꯛꯁꯦ꯫ ꯌꯥꯝꯅ ꯁꯥꯊꯤꯅ ꯁꯣꯛꯄ, ꯁꯤꯕ ꯌꯥꯝ ꯁꯥꯊꯤꯅ ꯌꯥꯎꯔꯦ꯫ ꯑꯗꯨꯒꯤ ꯗꯤꯇꯦꯜꯁꯇꯨꯁꯨ ꯑꯩ ꯇꯠꯂ ꯇꯠꯂ ꯍꯥꯏꯖꯔꯛꯀꯦ꯫ ꯑꯍꯥꯟꯕꯗ ꯁꯤꯗ ꯃꯊꯪꯗꯅꯕꯨ ꯚꯤꯗꯤꯑꯣ ꯑꯃ ꯑꯗꯨꯝ ꯁꯤ ꯀꯨꯗꯁ ꯅ꯭ꯌꯨꯁ ꯅꯦꯠꯋꯥꯔꯛ ꯍꯥꯏꯔꯤꯗꯣ ꯑꯗꯨꯗꯒꯤ ꯐꯣꯡꯗꯣꯔꯛꯏꯕꯅꯤ꯫ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛꯅꯦ ꯒꯥꯖꯥꯗ, ꯑꯗꯨꯁꯨ ꯀꯗꯥꯏꯗꯅꯣ ꯍꯥꯏꯕꯗ ꯑꯜ ꯑꯍꯂꯤ ꯕꯥꯞꯇꯤꯁ ꯍꯣꯁꯄꯤꯇꯥꯜ, ꯒꯥꯖꯥ ꯁꯤꯇꯤꯗ ꯂꯥꯁ ꯅꯥꯏꯠꯇ, ꯍꯧꯈꯤꯕ ꯑꯍꯤꯡꯗ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛ ꯇꯧꯈꯤꯕ ꯍꯣꯁꯄꯤꯇꯥꯜꯗ ꯒꯥꯖꯥꯗ ꯌꯦꯡꯈ꯭ꯔꯣ꯫ ꯑꯗꯨꯗꯩ ꯍꯧꯖꯤꯛ ꯕ꯭ꯔꯦꯀꯤꯡ ꯅ꯭ꯌꯨꯁ, ꯕ꯭ꯔꯦꯀꯤꯡ ꯅ꯭ꯌꯨꯁ ꯍꯥꯏꯅ ꯑꯜ ꯖꯖꯤꯔꯥꯗ ꯌꯥꯝ ꯀꯟꯅ ꯂꯥꯛꯈ꯭ꯔꯦ꯫ ꯑꯁꯤꯅꯕꯨ ꯖꯣꯔꯗꯥꯟꯗ ꯑꯃꯨꯛꯀ, ꯖꯣꯔꯗꯥꯟꯅ ꯍꯥꯏꯔꯤꯁꯤꯅꯕꯨ ꯏꯔꯥꯟꯒꯤ ꯇꯔꯞꯇꯒꯤ ꯃꯤꯁꯥꯏꯜ ꯂꯥꯛꯄ ꯃꯈꯣꯏꯅ ꯏꯟꯇꯔꯁꯦꯞ ꯇꯧꯏꯁꯤꯅꯤ꯫ ꯑꯗꯨꯒ ꯍꯧꯖꯤꯛꯀꯤ ꯀꯥꯁꯤꯝ ꯑꯥꯏꯂꯦꯟꯁꯤꯗ ꯁꯤꯚꯤꯂꯤꯌꯟ ꯃꯊꯛꯇꯅꯤ ꯏꯆꯤꯟ ꯏꯅꯥꯎ ꯃꯌꯥꯝ ꯁ꯭ꯇ꯭ꯔꯥꯏꯛ ꯇꯧꯈ꯭ꯔꯤꯁꯦ꯫ ꯑꯉꯥꯡ ꯑꯅꯤ ꯃꯃꯥ ꯃꯄꯥ ꯌꯥꯎꯅ ꯑꯁꯤ ꯂꯣꯏꯅ ꯁꯍꯤꯗ ꯑꯣꯏꯈ꯭ꯔꯦ꯫ ꯀꯥꯁꯤꯝ ꯑꯥꯏꯂꯦꯟꯁꯤꯗ ꯄꯨꯔꯥ ꯁꯤꯚꯤꯂꯤꯌꯟ ꯃꯊꯛꯇ ꯁꯤ ꯍꯧꯔꯛꯏꯕꯅꯤ꯫ ꯉꯁꯤꯗꯤ ꯑꯔꯣ ꯍꯦꯜꯒꯗꯧꯔꯤꯕꯅꯤ꯫ ꯑꯗꯨꯒ ꯍꯧꯖꯤꯛ ꯑꯃꯦꯔꯤꯀꯥꯅ ꯍꯥꯏꯔꯤꯕꯅꯕꯨ ꯑꯔꯥꯡ ꯅꯍꯜ ꯏꯔꯥꯟꯒꯤ ꯇꯔꯞꯇꯒꯤ ꯖꯣꯔꯗꯥꯟꯗ ꯃꯤꯁꯥꯏꯜ ꯇꯔꯦꯠ ꯀꯥꯞꯆꯤꯜꯈꯤꯕꯗꯣ, ꯃꯤꯁꯥꯏꯜ ꯇꯔꯦꯠ ꯂꯣꯟꯆ ꯇꯧꯈꯤꯕꯗꯣ, ꯑꯗꯨꯒꯤ ꯁꯔꯄ꯭ꯔꯥꯏꯁ ꯑꯦꯇꯦꯛꯇꯨꯒꯤ ꯑꯗꯨꯒꯤ ꯂꯃꯟꯅꯤ ꯁꯤꯅꯤ ꯁꯦꯟꯀꯣꯝꯅ ꯍꯥꯏꯔꯤꯁꯦ꯫ ꯍꯧꯖꯤꯛ ꯁꯦꯟꯀꯝꯅ ꯑꯃꯨꯛꯀ ꯁꯤꯗ ꯃꯥꯒꯤ ꯀꯩꯅꯣꯝ ꯑꯃ, ꯚꯤꯗꯤꯑꯣ ꯑꯃ ꯔꯤꯂꯤꯁ ꯇꯧꯔꯛꯑꯦ ꯍꯥꯏꯕꯅꯦ꯫ RTꯗ ꯐꯣꯡꯗꯣꯔꯛꯏꯕꯅꯤ꯫ ꯍꯧꯖꯤꯛꯀꯤ ꯏꯔꯥꯟ ꯃꯅꯨꯡꯗ ꯁ꯭ꯇ꯭ꯔꯥꯏꯛ ꯇꯧꯈꯤꯕ ꯃꯈꯩꯁꯦ, ꯃꯈꯣꯏꯒꯤ ꯇꯥꯔꯒꯦꯠ ꯃꯈꯩꯁꯦ, ꯏꯔꯥꯟꯒꯤ ꯖꯍꯥꯖ ꯃꯆꯥ ꯃꯆꯥ, ꯕꯣꯠ ꯃꯆꯥ ꯃꯆꯥ, ꯑꯗꯨꯗꯩꯗꯤ ꯏꯔꯥꯟꯒꯤ ꯒꯥꯔꯤ, ꯏꯔꯥꯟꯒꯤ ꯏꯌꯥꯔ ꯗꯤꯐꯦꯟꯁ, ꯑꯗꯨꯅꯆꯤꯡꯕ ꯃꯌꯥꯝ ꯑꯃ ꯃꯈꯣꯏꯅ ꯁꯤꯗ ꯊꯨꯒꯥꯏꯈꯤꯕꯒꯤ ꯚꯤꯗꯤꯑꯣꯅꯤꯀꯣ꯫ ꯑꯗꯨꯝ ꯃꯈꯥ ꯇꯥꯅ ꯑꯗꯨꯝ ꯏꯆꯤꯟ ꯏꯅꯥꯎ ꯃꯈꯩ ꯌꯦꯡꯊꯕꯤꯔꯣ꯫ ꯑꯗꯨꯒ ꯑꯃꯨꯛꯀ ꯃꯈꯣꯏꯅ ꯋꯥꯔꯅꯤꯡ ꯊꯥꯔꯤꯁꯤꯅꯕꯨ 50,000 ꯇ꯭ꯔꯨꯞꯁ ꯔꯦꯗꯤꯅꯤ ꯁꯤꯅꯤ, ꯗꯤꯄ꯭ꯂꯣꯏꯒꯤꯗꯃꯛꯇ, ꯏꯔꯥꯟ ꯃꯅꯨꯡꯗ ꯆꯪꯁꯤꯟꯕꯒꯤꯗꯃꯛꯇ 50,000꯫ ꯑꯁꯤꯗ ꯍꯧꯖꯤꯛ ꯑꯜ ꯖꯖꯤꯔꯥꯒꯤ ꯑꯞꯗꯦꯠꯇꯅꯕꯨ USꯀꯤ ꯑꯦꯇꯦꯛꯇ ꯀꯁꯤꯝ ꯑꯥꯏꯂꯦꯟꯗ ꯃꯤ ꯑꯍꯨꯝ ꯁꯤꯕꯒꯤ ꯋꯥꯅꯤ꯫ ꯁꯤꯁꯨ ꯐꯥꯔꯁ ꯅ꯭ꯌꯨꯁ ꯑꯦꯖꯦꯟꯁꯤꯒꯤ ꯇꯔꯞꯇꯒꯤ ꯔꯤꯄꯣꯔꯠꯅꯤꯀꯣ꯫ ꯑꯁꯤꯗ ꯃꯈꯣꯏꯅ ꯗꯥꯏꯔꯦꯛ ꯑꯦꯇꯦꯛ ꯇꯧꯈ꯭ꯔꯤꯁꯤ ꯔꯦꯁꯤꯗꯦꯟꯇꯦꯜ ꯕꯤꯜꯗꯤꯡ ꯑꯜ ꯀꯥꯁꯤꯝ ꯑꯁꯤꯗ꯫ ꯑꯁꯤꯗ ꯌꯥꯎꯔꯤꯁꯤꯅꯕꯨ, ꯁꯤꯔꯤꯁꯤꯅꯕꯨ couple and three 2 years old child, two others children, age 7 and 9꯫ ꯌꯥꯝ ꯂꯩ ꯃꯁꯤꯗ꯫ ꯃꯈꯣꯏꯅ ꯃꯤ ꯑꯍꯨꯝꯁꯤꯗ ꯀꯄꯜ ꯑꯗꯩꯗꯤ ꯆꯤꯜꯗ꯭ꯔꯦꯟ, 2 ꯌꯔꯁꯀꯤ, ꯑꯗꯩꯗꯤ 9 ꯌꯔꯁꯀꯤ ꯑꯃ, 7 ꯌꯔꯁꯀꯤ ꯑꯃ, ꯑꯁꯤ ꯄꯨꯝꯅꯃꯛꯁꯦ ꯁꯤꯕ ꯁꯣꯛꯄꯒꯤ ꯋꯥꯅꯤ꯫ ꯑꯗꯨꯒ ꯇꯣꯇꯦꯜ ꯁꯤꯔꯤꯁꯤꯅꯕꯨ ꯃꯤ ꯑꯍꯨꯝꯅꯤ ꯀꯁꯤꯝ ꯑꯥꯏꯂꯦꯟꯁꯤꯗ꯫ ꯃꯈꯣꯏꯗ ꯀꯩꯅꯣ ꯌꯦꯡꯕ ꯅꯠꯇꯦ, ꯃꯈꯣꯏꯗ ꯁꯤ ꯔꯦꯁꯤꯗꯦꯟꯇꯦꯜ ꯕꯤꯜꯗꯤꯡꯅꯤ, ꯁꯤ ꯀꯩꯅꯣꯝꯅꯤ ꯍꯥꯏꯅ ꯑꯃꯦꯔꯤꯀꯥꯒꯤ ꯇꯔꯞꯇ ꯌꯦꯡꯕ ꯅꯠꯇꯦ꯫ ꯖꯣꯔꯗꯥꯟꯒꯤ ꯑꯦꯌꯔ ꯗꯤꯐꯦꯟꯁꯅ ꯐꯥꯏꯚ ꯏꯟꯀꯃꯤꯡ ꯃꯤꯁꯥꯏꯜ ꯑꯁꯤ ꯏꯟꯇꯔꯁꯦꯞ ꯇꯧꯕꯒꯤ ꯋꯥꯅꯤ, ꯏꯔꯥꯟꯒꯤ ꯃꯥꯏꯀꯩꯗꯒꯤ ꯀꯥꯞꯁꯤꯜꯂꯛꯄ꯫ ꯁꯤ ꯃꯣꯔꯅꯤꯡ ꯑꯞꯗꯦꯠꯅꯤꯀꯣ, ꯏꯆꯤꯟ ꯏꯅꯥꯎ ꯃꯌꯥꯝ꯫ ꯗꯤꯇꯦꯜꯁꯀꯤ ꯄꯥꯎꯗꯨꯅ ꯃꯊꯪꯗ ꯑꯗꯨꯝ ꯂꯥꯛꯆꯔꯒꯦ ꯑꯩꯅ꯫ ꯖꯣꯔꯗꯥꯟ ꯍꯥꯏꯔꯤꯁꯤꯅꯕꯨ ꯃꯤꯁꯥꯏꯜ ꯃꯉꯥ ꯏꯟꯇꯔꯁꯦꯞ ꯇꯧꯔꯤꯁꯤꯅꯤ꯫ ꯑꯗꯩ ꯁꯣꯝꯗꯅ ꯍꯧꯖꯤꯛ ꯌꯦꯡꯉꯨ, US force bomber Iran strike in residential building Al Qassim Island, killing a couple and their 2 years old children. 2 years old children, ꯆꯍꯤ 2ꯇ ꯁꯨꯕ ꯑꯉꯥꯡ ꯑꯗꯨꯒ ꯀꯄꯜ ꯃꯇꯩ ꯃꯅꯥꯎ ꯑꯁꯤꯁꯨ ꯁꯍꯤꯗ ꯇꯧꯊꯣꯛꯄꯒꯤ ꯋꯥꯅꯤ꯫ ꯃꯤ ꯑꯍꯨꯝꯁꯦ ꯑꯁꯤꯗꯅꯤ ꯌꯥꯎꯔꯤꯁꯦ꯫ ꯑꯁꯤꯗ ꯃꯈꯣꯏꯅ ꯇꯧꯈ꯭ꯔꯤꯁꯤꯅ ꯀꯤꯁ ꯑꯥꯏꯂꯦꯟ, ꯕꯨꯁꯦꯍꯔ and in four location, Khuzestan province ꯑꯁꯤ ꯃꯈꯩꯁꯤꯗ, ꯃꯗꯨꯒ ꯂꯣꯏꯅꯅ ꯏꯔꯥꯟꯒꯤ ꯑꯣꯏꯜ ꯏꯟꯗꯁꯇ꯭ꯔꯤꯗꯁꯨ ꯌꯥꯎꯈ꯭ꯔꯦ꯫ ꯍꯧꯖꯤꯛꯀꯤ ꯑꯃꯦꯔꯤꯀꯥꯒꯤ ꯁ꯭ꯇ꯭ꯔꯥꯏꯛꯁꯤꯗ ꯀꯔꯥꯏ ꯀꯔꯥꯏꯗꯅꯣ ꯍꯥꯏꯕꯗꯤ ꯑꯦꯛꯁꯄ꯭ꯂꯣꯁꯟꯁꯤ ꯍꯥꯔꯗ ꯌꯥꯝꯅ ꯀꯟꯅ ꯄꯣꯈꯥꯏꯈ꯭ꯔꯤꯁꯤ ꯀꯤꯁ ꯑꯥꯏꯂꯦꯟ, ꯕꯨꯁꯦꯍꯔ, ꯃꯗꯩꯗꯤ ꯑꯇꯣꯞꯄ ꯐꯣꯔ ꯂꯣꯀꯦꯁꯟ ꯑꯃꯗꯒ, ꯃꯗꯩꯗꯤ ꯈꯨꯖꯤꯁꯇꯥꯟ ꯄ꯭ꯔꯣꯚꯤꯟꯁ ꯑꯁꯤ ꯃꯈꯩꯁꯤꯗ ꯑꯃꯦꯔꯤꯀꯥꯒꯤ ꯁ꯭ꯇ꯭ꯔꯥꯏꯛ ꯇꯧꯈ꯭ꯔꯤꯕꯅꯤ ꯍꯧꯈ꯭ꯔꯤꯕ ꯑꯍꯤꯡꯁꯤꯗ꯫ ꯑꯗꯨꯒ ꯃꯊꯪꯗꯅꯕꯨ ꯏꯔꯥꯛꯀꯤ ꯇꯔꯞꯇꯒꯤ ꯀꯟꯗꯦꯝ ꯇꯧꯔꯛꯈꯤ ꯍꯧꯖꯤꯛꯀꯤ US ꯑꯃꯁꯨꯡ ꯁꯥꯎꯗꯤꯒꯤ ꯁ꯭ꯇ꯭ꯔꯥꯏꯛꯇꯣ ꯏꯔꯥꯛꯀꯤ ꯇꯔꯞꯇꯒꯤ ꯀꯟꯗꯦꯝ ꯇꯧꯔꯛꯏꯕꯅꯤ꯫ ꯑꯗꯨꯒ ꯍꯧꯖꯤꯛꯀꯤ ꯃꯈꯣꯏꯒꯤ ꯄꯣꯄꯨꯂꯦꯁꯟ ꯍꯥꯏꯕ꯭ꯔꯥ ꯀꯔꯤ, ꯄꯣꯄꯨꯂꯔ ꯃꯣꯕꯤꯂꯥꯏꯖꯦꯁꯟ ꯐꯣꯔꯁꯁꯦ ꯑꯁꯤꯒꯤꯁꯨ ꯃꯤꯑꯣꯏ 20 ꯑꯃꯁꯨ ꯁꯤꯈ꯭ꯔꯦ, ꯑꯗꯨꯒ ꯃꯤꯑꯣꯏ 32 ꯑꯃ ꯁꯣꯛꯏ꯫ ꯑꯗꯨꯒ ꯑꯔꯥꯡ IRGCꯒꯤ ꯃꯈꯣꯏꯒꯤ ꯒ꯭ꯔꯥꯎꯟ ꯐꯣꯔꯁꯀꯤ ꯃꯤꯑꯣꯏ ꯃꯔꯤ ꯑꯃ ꯁꯤ ꯍꯥꯏꯕꯗꯣ ꯑꯗꯨꯁꯨ ꯄ꯭ꯔꯦꯁ TVꯗꯒꯤ ꯀꯟꯐꯥꯔꯝ ꯇꯧꯔꯛꯈ꯭ꯔꯦ ꯃꯈꯣꯏ ꯃꯤꯅꯦ ꯍꯥꯏꯅ꯫ ꯑꯗꯣ ꯍꯧꯖꯤꯛ ꯁꯤꯒꯤ ꯔꯤꯖꯟꯁꯤꯗ ꯂꯥꯟꯁꯤ ꯆꯥꯎꯊꯣꯔꯛꯀꯗꯧꯔꯤꯕ꯭ꯔꯥ, ꯄꯤꯛꯊꯣꯔꯛꯀꯗꯧꯔꯤꯕ꯭ꯔꯥ? ꯑꯃꯦꯔꯤꯀꯥꯒꯤ ꯄꯣꯂꯤꯇꯤꯛꯁꯁꯤ ꯀꯥꯃꯤꯌꯥꯕ ꯑꯣꯏꯔꯕ꯭ꯔꯥ? ꯑꯁꯤꯅꯤ ꯍꯧꯖꯤꯛ꯫ ꯀꯥꯃꯤꯌꯥꯕꯄꯨꯗꯤ ꯑꯣꯏꯈ꯭ꯔꯦ꯫ ꯀꯔꯤꯒꯤꯗꯤ ꯃꯥꯏꯀꯩ ꯃꯔꯤꯒ ꯊꯤꯅꯍꯟꯈ꯭ꯔꯦ ꯃꯥ꯫ ꯍꯧꯖꯤꯛ ꯁ꯭ꯇ꯭ꯔꯦꯠ ꯑꯣꯐ ꯍꯣꯔꯃꯨꯖꯀꯤ ꯃꯇꯥꯡꯗꯁꯨ ꯑꯣꯃꯥꯟꯅ ꯋꯥ ꯑꯃ ꯍꯥꯏꯔꯤ, ꯁꯥꯎꯗꯤꯅ ꯋꯥ ꯑꯃ ꯍꯥꯏꯔꯤ꯫ ꯑꯦꯛ ꯅꯝꯕꯔꯗ ꯍꯧꯖꯤꯛ ꯏꯔꯥꯛꯇ ꯂꯩꯔꯤꯕ ꯁꯤꯌꯥꯒꯤ ꯙꯔꯃꯒꯨꯔꯨ ꯑꯆꯧꯕ ꯑꯃꯅꯁꯨ ꯑꯃꯨꯛꯀ ꯍꯥꯏꯔꯤ, ꯁꯥꯎꯗꯤ ꯑꯔꯕꯇ ꯑꯦꯇꯦꯛ ꯇꯧꯕ ꯑꯊꯨꯕꯗ ꯂꯦꯞꯄꯨ ꯍꯥꯏꯅ꯫ ꯃꯈꯣꯏ ꯃꯁꯦꯟꯇꯁꯨ ꯑꯗꯨꯒ ꯑꯃꯨꯛꯀ ꯍꯥꯏꯔꯤ, ꯁꯤꯌꯥ, ꯍꯧꯖꯤꯛꯀꯤ ꯄꯣꯄꯨꯂꯔ ꯐ꯭ꯔꯣꯟꯠ ꯍꯥꯏꯅ ꯂꯩꯔꯤꯁꯦ ꯏꯔꯥꯛꯇ, ꯑꯁꯤꯁꯨ ꯁꯤꯌꯥꯒꯤ ꯒ꯭ꯔꯨꯞꯅꯦꯕ, ꯈꯪꯉꯤꯕ꯭ꯔꯥꯅꯦ? ꯑꯁꯤꯕꯨꯁꯨ ꯍꯥꯏꯔꯤꯕꯅꯕꯨ ꯅꯪꯒꯤ ꯕꯣꯔꯤꯌꯥ ꯕꯤꯁꯇꯔ ꯕꯥꯟꯗꯤꯔꯒ ꯏꯔꯥꯛꯇꯩ ꯊꯣꯛꯈ꯭ꯔꯣ ꯁꯤꯅꯤ꯫ ꯑꯗꯨꯁꯨ ꯁꯤꯌꯥꯒꯤ ꯂꯣꯏꯅꯃꯛ ꯍꯦꯟꯅ ꯆꯥꯎꯕ ꯑꯥꯂꯤꯝ ꯑꯃꯒꯤ ꯁ꯭ꯇꯦꯠꯃꯦꯟꯅꯤ꯫ ꯂꯣꯏꯅꯃꯛ ꯍꯦꯟꯅ ꯆꯥꯎꯕ ꯑꯥꯂꯤꯝ ꯑꯃꯒꯤ ꯁ꯭ꯇꯦꯠꯃꯦꯟ꯫ ꯄꯨꯔꯥ ꯃꯅꯨꯡꯁꯤꯗ ꯑꯃꯦꯔꯤꯀꯥꯅ ꯖꯣ ꯃꯥꯒꯤ ꯄꯣꯂꯤꯇꯤꯛꯁꯇꯣ ꯄꯨꯔꯥ ꯀꯥꯃꯤꯌꯥꯕ ꯑꯣꯏꯈ꯭ꯔꯦ꯫ ꯄꯨꯔꯥ ꯀꯥꯃꯤꯌꯥꯕ ꯑꯣꯏꯈ꯭ꯔꯦ꯫ ꯍꯧꯖꯤꯛ ꯏꯔꯥꯟꯒ ꯁꯤꯒꯁꯨ ꯊꯤꯅꯍꯜꯂꯦ ꯍꯧꯖꯤꯛ꯫ ꯀꯔꯤꯒꯤ ꯍꯥꯏꯕꯗꯤ ꯏꯔꯥꯟꯒꯤ ꯃꯤꯑꯣꯏ ꯃꯔꯤ ꯁꯤꯔꯕꯅꯤꯅ, IRGCꯒꯤ ꯃꯤꯑꯣꯏ ꯃꯔꯤ ꯁꯤꯔꯕꯅꯤꯅ꯫ ꯑꯁꯨꯝ ꯇꯧꯗꯅ ꯃꯥꯏꯀꯩ ꯃꯔꯤꯁꯤꯗ ꯃꯁꯤꯅ ꯃꯩ ꯊꯥꯕ, ꯂꯥꯡ ꯊꯥꯛꯄꯁꯦ ꯂꯣꯏꯅ ꯃꯥ ꯀꯥꯃꯤꯌꯥꯕ ꯑꯣꯏꯈ꯭ꯔꯦ꯫ ꯑꯗꯨꯅ ꯑꯔꯥꯡꯗꯒꯤ ꯍꯧꯔꯛꯏꯕꯅꯤ ꯁ꯭ꯇ꯭ꯔꯥꯏꯛꯁꯦ꯫ ꯉꯁꯤꯁꯨ ꯇꯧꯒꯗꯧꯔꯤꯕꯅꯤ, ꯉꯁꯤꯁꯨ ꯑꯔꯣꯏ ꯍꯦꯟꯅ ꯇꯧꯒꯗꯧꯔꯤꯕꯅꯤ, ꯍꯌꯦꯡꯁꯨ ꯇꯧꯒꯗꯧꯔꯤꯕꯅꯤ꯫ ꯍꯌꯦꯡꯗꯒꯤ ꯍꯟꯆꯤꯠꯇꯒꯤ ꯏꯖꯔꯥꯌꯦꯜ ꯈꯔ ꯌꯥꯎꯔꯛꯀꯗꯧꯔꯤꯕꯅꯤ ꯂꯣꯏꯅ꯫ ꯂꯥꯟ ꯑꯁꯤꯗ ꯂꯣꯏꯅ ꯌꯥꯎꯔꯛꯀꯗꯧꯔꯤꯕꯅꯤ꯫ ꯍꯌꯦꯡꯗꯒꯤ ꯏꯔꯥꯟꯒꯤ ꯃꯊꯛꯁꯤꯗ ꯑꯦꯇꯦꯛ ꯇꯧꯕꯗ꯫ ꯏꯔꯥꯟꯅ ꯅꯤꯅꯤ ꯍꯨꯝꯅꯤ ꯂꯥꯟ ꯂꯦꯞꯄꯨꯕꯁꯦ ꯍꯧꯖꯤꯛꯇ USꯀꯤ ꯔꯤꯄꯣꯔꯠꯇ ꯍꯥꯏꯔꯤ ꯍꯥꯏꯕꯅꯦ, ꯃꯈꯣꯏꯗ ꯏꯟꯇꯔꯁꯦꯞꯇꯔ ꯍꯧꯖꯤꯛ ꯁꯨꯛꯂꯩ ꯂꯩꯇꯦ ꯍꯥꯏꯅ, ꯕꯍꯨꯠ ꯁꯣꯔꯠꯅꯦ ꯍꯥꯏꯅ, ꯊꯥꯔꯒꯤ ꯑꯣꯏꯒꯦꯔꯥ, ꯄꯦꯇ꯭ꯔꯤꯌꯣꯠꯀꯤ ꯑꯣꯏꯒꯦꯔꯥ꯫ ꯃꯃꯥꯡꯗꯁꯨ ꯑꯗꯨꯝ ꯁꯤꯒꯤꯃꯛ ꯇꯧꯔꯒ ꯂꯥꯟ ꯂꯦꯞꯈ꯭ꯔꯤꯕꯅꯤ, ꯑꯗꯨꯒ ꯑꯃꯨꯛꯀ ꯅꯩꯔꯛꯈ꯭ꯔꯤꯕꯅꯤ ꯏꯔꯥꯟꯗ꯫ ꯍꯟꯗꯛꯁꯨ ꯏꯔꯥꯟꯅ ꯅꯨꯃꯤꯠ ꯃꯔꯤꯅꯤ ꯃꯉꯥꯅꯤ ꯂꯦꯞꯄꯁꯦ, ꯁꯤꯗ ꯑꯃꯨꯛꯀ ꯅꯩꯔꯛꯀꯗꯧꯔꯤꯕꯅꯤ ꯏꯔꯥꯟꯗ꯫ ꯂꯥꯟ ꯂꯦꯞꯄꯁꯤ ꯃꯈꯣꯏꯒꯤ ꯚꯨꯜꯅꯦꯕ, ꯍꯧꯈ꯭ꯔꯗꯤ ꯍꯧꯈꯤꯅꯤꯝꯅꯤ꯫ ꯍꯧꯖꯤꯛ ꯅꯩꯕ ꯍꯧꯔꯛꯂꯦꯗꯅ ꯑꯃꯦꯔꯤꯀꯥꯅ, ꯂꯦꯞꯇꯕꯤ ꯁ꯭ꯇ꯭ꯔꯥꯏꯛ ꯇꯧꯔꯛꯀꯗꯧꯔꯤꯕꯅꯤ, ꯂꯦꯞꯇꯕꯤ꯫ ꯍꯧꯖꯤꯛ ꯃꯈꯣꯏꯅ ꯍꯥꯏꯔꯤꯕ ꯁꯔꯄ꯭ꯔꯥꯏꯁ ꯑꯦꯇꯦꯛꯅꯤ, ꯑꯗꯨ ꯅꯠꯇꯅ ꯃꯆꯤꯟ ꯊꯤꯔꯤꯕꯅꯤ꯫ ꯑꯗꯨꯗꯩꯗꯤ ꯏꯔꯥꯟꯒꯤ ꯗꯥꯕꯤ ꯈꯔ ꯂꯩꯔꯤ, ꯁ꯭ꯇ꯭ꯔꯦꯠ ꯑꯣꯐ ꯍꯣꯔꯃꯨꯖꯇ ꯃꯈꯣꯏꯒꯤ ꯂꯣꯏꯅ ꯀꯟꯇ꯭ꯔꯣꯜꯅꯤ ꯍꯥꯏꯅ꯫ ꯑꯔꯥꯡ ꯑꯃꯦꯔꯤꯀꯥꯒꯤ ꯔꯤꯄꯣꯔꯠ ꯑꯃ ꯂꯥꯛꯏ, 1000 ꯖꯍꯥꯖ, 1000 ꯖꯍꯥꯖ ꯑꯃꯦꯔꯤꯀꯥꯒꯤ ꯁꯦꯟꯀꯣꯝꯒꯤ ꯇꯔꯞꯇꯒꯤ, ꯑꯃꯦꯔꯤꯀꯥꯒꯤ ꯑꯥꯔꯃꯤꯒꯤ ꯇꯔꯞꯇꯒꯤ ꯄ꯭ꯔꯣꯇꯦꯛꯁꯟ ꯇꯧꯔꯒ 1000 ꯑꯣꯏꯜ ꯑꯃꯁꯨꯡ ꯑꯩꯈꯣꯏꯒꯤ ꯀꯥꯔꯒꯣ ꯖꯍꯥꯖ, ꯑꯃ ꯑꯃ ꯖꯍꯥꯖ ꯑꯁꯤ ꯂꯣꯏꯅ ꯁ꯭ꯇ꯭ꯔꯦꯠ ꯑꯣꯐ ꯍꯣꯔꯃꯨꯖꯇꯒꯤ ꯄꯥꯔ ꯇꯧꯍꯟꯈ꯭ꯔꯤꯕꯅꯤ ꯍꯥꯏ꯫ ꯑꯗꯣ ꯏꯔꯥꯟꯅ ꯍꯥꯏꯔꯤ ꯃꯈꯣꯏꯒꯤ ꯕꯒꯔ ꯏꯖꯥꯖꯠꯇ ꯖꯍꯥꯖ ꯑꯃ ꯆꯠꯇꯦ ꯍꯥꯏꯅ꯫ ꯀꯔꯥꯏ ꯌꯥꯕ ꯑꯗꯨꯒꯤ ꯀꯩꯅꯣ ꯃꯈꯩꯗꯣ, ꯑꯩꯈꯣꯏꯒꯤ ꯍꯧꯖꯤꯛꯀꯤ ꯋꯥꯗꯥ ꯃꯈꯩꯗꯣ, ꯑꯗꯨꯒꯨꯝꯅ ꯑꯩꯈꯣꯏꯅ ꯍꯥꯏꯔꯝꯕ ꯋꯥ ꯃꯈꯩꯗꯣ ꯀꯔꯣꯝ ꯆꯠꯈ꯭ꯔꯕ? ꯍꯧꯖꯤꯛꯇꯤ ꯖꯍꯥꯖ ꯃꯌꯥꯝ ꯑꯃ ꯄꯨꯗꯨꯅ ꯆꯠꯂꯦꯕ ꯑꯃꯦꯔꯤꯀꯥꯒꯤ ꯀꯩꯅꯣꯝꯗ, ꯁꯦꯀ꯭ꯌꯨꯔꯤꯇꯤꯗ꯫ ꯑꯗꯨꯗꯩ ꯁꯣꯝꯗꯅ ꯑꯩꯈꯣꯏ ꯏꯟꯗꯤꯌꯥꯗ ꯑꯃꯨꯛꯀ ꯀꯣꯀ꯭ꯔꯣꯁ, ꯀꯣꯀ꯭ꯔꯣꯁ ꯍꯥꯏꯔꯤꯁꯤ ꯑꯩ ꯌꯥꯔꯛꯇ꯭ꯔꯦ ꯁꯦꯡꯅ ꯍꯥꯏꯕꯗ꯫ ꯃꯁꯤ ꯃꯤꯅꯥꯏ ꯑꯣꯏꯔꯝꯂꯦ꯫ ꯀꯔꯤꯒꯤꯗꯤ ꯍꯧꯖꯤꯛ ꯏꯟꯗꯤꯌꯥ ꯃꯅꯨꯡꯗ ꯑꯗꯨꯒꯨꯝꯕ ꯄ꯭ꯔꯣꯇꯦꯁꯇ ꯌꯥꯎꯈ꯭ꯔꯤꯕ ꯁꯥꯇ꯭ꯔ ꯃꯌꯥꯝ ꯑꯃ ꯄꯨꯂꯤꯁꯅ ꯍꯧꯖꯤꯛ ꯗꯤꯁꯇꯔꯕ ꯇꯧꯗꯅ ꯐꯥꯗꯅ BJPꯒꯤ ꯑꯁꯂꯤ ꯔꯪꯗꯣ ꯍꯧꯖꯤꯛ ꯗꯦꯈꯥꯏꯔꯛꯂꯕ꯫ ꯐꯥꯗꯅ ꯂꯣꯏꯅ ꯄꯨꯔꯦ ꯁꯥꯇ꯭ꯔ ꯃꯈꯩ, ꯂꯣꯏꯅ ꯁ꯭ꯇꯨꯗꯦꯟ ꯃꯈꯩ ꯖꯣ ꯌꯥꯎꯈꯤꯕ, ꯑꯗꯩꯗꯤ ꯃꯣꯗꯤꯒꯤ ꯑꯦꯒꯦꯟꯁꯇ ꯖꯣ ꯚꯤꯗꯤꯑꯣ ꯁꯦꯝꯈꯤꯕ ꯃꯈꯩꯗꯨ ꯂꯣꯏꯅ ꯁꯣꯁꯤꯌꯦꯜ ꯃꯤꯗꯤꯌꯥꯗꯒꯤ, ꯇ꯭ꯋꯤꯇꯔꯗꯒꯤ, ꯏꯟꯁꯇꯥꯒ꯭ꯔꯥꯝꯗꯒꯤ, ꯐꯦꯁꯕꯨꯛꯇꯒꯤ ꯂꯣꯏꯅ ꯁꯨꯠ ꯗꯥꯎꯟꯅꯤ, ꯂꯣꯏꯅ ꯀ꯭ꯔꯦꯛ ꯗꯥꯎꯟꯅꯤ꯫ ꯑꯗꯨꯒꯨꯝꯕ ꯚꯤꯗꯤꯑꯣ ꯃꯈꯩꯗꯣ, ꯉꯁꯥꯏ ꯃꯣꯗꯤꯒꯤ ꯏꯃꯦꯖ ꯈꯔꯥꯕ ꯑꯣꯏꯈꯤꯕ ꯃꯈꯩꯗꯣ ꯂꯣꯏꯅ ꯂꯧꯊꯈ꯭ꯔꯦ꯫ ꯑꯗꯩ ꯍꯧꯖꯤꯛꯀꯤ ꯑꯃꯨꯛꯀ ꯏꯖꯨꯀꯦꯁꯟ ꯃꯤꯅꯤꯁꯇꯔꯅꯦ ꯍꯥꯏꯅ ꯂꯥꯛꯏꯕ ꯕꯂꯥꯠꯀꯥꯔꯤꯅꯤ, ꯈꯪꯉꯤꯕ꯭ꯔꯥꯅꯦ? ꯅꯨꯄꯤ ꯅꯍꯥꯒꯤ ꯏꯖꯠ ꯃꯥꯡꯍꯟꯕ ꯑꯗꯨꯒꯨꯝꯕ ꯃꯨꯅꯥꯐꯤꯛꯅꯤ ꯍꯧꯖꯤꯛ ꯂꯥꯛꯏꯕ ꯍꯥꯏ꯫ ꯑꯗꯩꯗꯤ ꯑꯂꯣꯏꯕꯤꯗ ꯄꯥꯎ, ꯗ꯭ꯔꯒꯁ꯫ ꯗ꯭ꯔꯒꯁ ꯊꯤꯡꯗꯕ ꯌꯥꯗꯦ ꯏꯆꯤꯟ ꯏꯅꯥꯎ ꯃꯌꯥꯝ꯫ ꯑꯦꯅꯤ ꯍꯥꯎ ꯇꯧꯗꯅ ꯗ꯭ꯔꯒꯁ ꯑꯩꯈꯣꯏ ꯃꯨꯊꯠꯄ ꯃꯊꯧ ꯇꯥꯏ꯫ ꯗ꯭ꯔꯒꯁꯀꯤ ꯑꯦꯒꯦꯟꯁꯇ ꯃꯌꯥꯝ ꯊꯣꯛꯄꯤꯔꯛꯎ, ꯁꯞꯄꯣꯔꯠ ꯇꯧꯕꯤꯔꯛꯎ꯫ ꯗ꯭ꯔꯒꯁꯁꯦ ꯑꯩꯈꯣꯏ ꯀꯝ ꯇꯧꯔꯒ, ꯗ꯭ꯔꯒꯁ ꯌꯣꯜꯂꯤꯕ ꯆꯥꯔꯤꯕ ꯃꯈꯩꯁꯦ ꯀꯝ ꯇꯧꯔꯒ ꯑꯩꯈꯣꯏ ꯃꯨꯊꯠꯀꯦ ꯍꯥꯏꯕꯁꯦ, ꯑꯁꯤ ꯑꯃꯇꯪ ꯃꯌꯥꯝꯗ ꯑꯩꯈꯣꯏ ꯁꯤꯒꯤ ꯂꯝꯕꯤ ꯑꯃ ꯑꯩꯈꯣꯏ ꯁꯦꯝꯗꯕ ꯌꯥꯗ꯭ꯔꯦ ꯏꯆꯤꯟ ꯏꯅꯥꯎ ꯃꯌꯥꯝ, ꯅꯠꯇ꯭ꯔꯗꯤ ꯃꯥꯡꯕ ꯇꯥꯔꯦ꯫ ꯑꯗꯨꯒ ꯏꯟꯗꯤꯌꯥꯒꯤ ꯍꯥꯂꯠ ꯌꯥꯝ ꯈꯔꯥꯕꯅꯤ꯫ ꯏꯟꯗꯤꯌꯥꯒꯤ ꯍꯧꯖꯤꯛ BJPꯒꯤ ꯃꯥꯒꯤ ꯑꯁꯂꯤ ꯑꯖꯥꯒꯣꯔꯒꯤ, ꯅꯥꯒꯤꯟꯒꯤ, ꯅꯥꯒꯀꯤ ꯁ꯭ꯇꯥꯏꯜꯗꯣ ꯂꯥꯛꯈ꯭ꯔꯦ꯫ ꯇꯂꯞ ꯇꯂꯞ ꯍꯧꯖꯤꯛ FIR ꯇꯧꯕ, ꯖꯦꯜꯗ ꯍꯥꯞꯆꯜꯕ, ꯃꯑꯣꯡ ꯃꯑꯣꯡꯒꯤꯅꯦ ꯍꯧꯖꯤꯛ ꯏꯟꯗꯤꯌꯥꯒꯤ ꯑꯩꯈꯣꯏ ꯗꯤꯜꯂꯤ ꯄꯨꯂꯤꯁ ꯑꯣꯏꯒꯦꯔꯥ, UP police ꯑꯣꯏꯒꯦꯔꯥ, ꯖꯣ ꯄ꯭ꯔꯣꯇꯦꯁꯇ ꯌꯥꯎꯈꯤꯕ ꯃꯈꯩꯗꯣ, ꯖꯣ ꯃꯣꯗꯤꯒꯤ ꯚꯤꯗꯤꯑꯣ ꯊꯥꯡꯒꯠꯈꯤꯕ ꯄ꯭ꯔꯣꯇꯦꯁꯇ ꯌꯥꯎꯈꯤꯕ ꯃꯈꯩꯗꯣ ꯂꯣꯏꯅ ꯖꯦꯜꯗ ꯊꯨꯒꯥꯏꯔꯤꯕꯅꯤ ꯍꯧꯖꯤꯛ꯫ ꯑꯗꯣ ꯁ꯭ꯋꯥꯏꯁꯤꯗ ꯑꯗꯨꯝ ꯄꯥꯎꯁꯤ ꯂꯣꯏꯖꯔꯦ꯫ ꯂꯥꯟꯁꯤ ꯌꯥꯝꯅ ꯀꯜꯒꯗꯧꯔꯤ, ꯃꯌꯥꯝ ꯗꯨꯋꯥ ꯇꯧꯕꯤꯌꯨ꯫ ꯁꯤ ꯍꯥꯏꯔꯒ ꯑꯗꯨꯝ ꯑꯌꯨꯛꯀꯤ ꯑꯞꯗꯦꯠꯁꯤ ꯁ꯭ꯋꯥꯏꯁꯤꯗ ꯑꯗꯨꯝ ꯂꯣꯏꯖꯔꯒꯦ ꯏꯆꯤꯟ ꯏꯅꯥꯎ ꯃꯌꯥꯝ꯫ ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ, ꯐꯣꯂꯣ ꯇꯧꯕꯤꯔꯝꯃꯨ꯫ ꯁꯂꯥꯝ ꯑꯂꯩꯀꯨꯝ꯫